ꯍꯦꯜꯂꯣ ꯃꯌꯥꯝ, ꯏꯟꯗꯤꯖꯤꯅꯁ ꯃꯅꯤꯄꯨꯔꯤ ꯐꯨꯗꯁꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯀꯨꯀꯤꯁꯀꯤ ꯔꯤꯀ꯭ꯋꯦꯁꯇꯦꯗ ꯚꯤꯗꯤꯑꯣ ꯑꯃ ꯌꯦꯡꯃꯤꯟꯅꯁꯦ꯫ ꯑꯗꯨꯗꯤ ꯑꯩꯈꯣꯏ ꯍꯧꯅꯕ ꯇꯧꯔꯁꯦ꯫ ꯃꯦꯗꯥꯁꯦ 4 ꯀꯞ ꯑꯃ ꯍꯥꯟꯅ ꯂꯧꯔꯁꯦ꯫ ꯐꯖꯅ ꯅꯤꯛꯊꯣꯛꯑꯁꯦ꯫ ꯃꯦꯗꯥꯁꯦ ꯄꯨꯟꯅ 4 ꯀꯞ ꯄ꯭ꯂꯁ 1/4 ꯀꯞ ꯅꯤꯛꯄ ꯂꯣꯏꯖꯔꯦ꯫ ꯁꯥꯏꯠ ꯑꯃꯗ ꯊꯝꯈ꯭ꯔꯁꯦ꯫ ꯑꯄꯥꯝꯕ ꯃꯈꯜꯒꯤ ꯗ꯭ꯔꯥꯏ ꯐ꯭ꯔꯨꯠꯇꯣ 1/3 ꯀꯞ ꯑꯃ ꯂꯧꯖꯔꯦ꯫ ꯃꯊꯪ ꯃꯊꯪ ꯄꯤꯛ ꯄꯤꯛꯅ ꯀꯛꯊꯣꯛꯑꯁꯤꯀꯣ꯫ ꯆꯣꯄꯔ ꯑꯃꯗ ꯍꯥꯞꯄꯒ ꯆꯣꯞ ꯇꯧꯕꯤꯔꯁꯨ ꯌꯥꯏ꯫ ꯂꯩꯕꯥꯛ ꯍꯋꯥꯏꯗꯣ ꯂꯧꯕꯤꯔꯁꯨ ꯀꯩꯁꯨ ꯀꯥꯏꯗꯦꯀꯣ꯫ ꯑꯄꯥꯝꯕ ꯃꯈꯜꯒꯤ ꯁꯨꯝ ꯂꯧꯕꯤꯔꯣ꯫ ꯃꯊꯪ ꯃꯊꯪ ꯂꯣꯏꯅ ꯀꯛꯊꯣꯛꯆꯔꯛꯑꯒꯦ꯫ ꯁꯣꯏꯕꯁꯨ ꯂꯣꯏꯔꯦ꯫ ꯍꯥꯞꯆꯤꯜꯂꯁꯦ꯫ ꯑꯗꯨꯒ ꯁꯥꯏꯠ ꯑꯃꯗ ꯊꯝꯃꯁꯦ꯫ ꯌꯦꯔꯨꯝ ꯑꯅꯤꯈꯛ ꯍꯥꯞꯆꯤꯜꯂꯁꯦ꯫ ꯌꯦꯔꯨꯝꯁꯦ ꯍꯥꯟꯅ ꯐꯖꯅ ꯊꯤꯠꯂꯁꯦ꯫ ꯆꯤꯅꯤꯁꯦ 3/4 ꯀꯞ ꯑꯃ ꯍꯥꯞꯄꯁꯦ꯫ ꯇꯛꯈꯥꯏꯖꯕ ꯆꯤꯅꯤꯗꯨꯅꯦ꯫ ꯆꯤꯅꯤꯁꯦ ꯇꯛꯈꯥꯏꯕ ꯍꯥꯞꯇ ꯇꯥꯔꯒꯗꯤ ꯇꯣꯏꯅꯕ ꯍꯣꯠꯅꯕꯗ ꯌꯥꯝ ꯋꯥꯏꯗꯅꯀꯣ, ꯑꯗꯨꯅ ꯇꯛꯈꯥꯏꯕ ꯑꯣꯏꯅ ꯂꯧꯕꯤꯌꯣ꯫ ꯆꯤꯅꯤꯁꯤꯒ ꯑꯃꯨꯛ ꯐꯖꯅ ꯑꯣꯠꯂꯁꯦ꯫ ꯀꯂꯔ ꯑꯃ ꯑꯣꯜꯂꯛꯈꯤꯅꯤꯕꯀꯣ, ꯑꯗꯨ ꯇꯥꯗ꯭ꯔꯤꯐꯥꯎ ꯑꯣꯠꯄꯤꯔꯣ꯫ ꯏꯂꯦꯛꯇ꯭ꯔꯤꯛ ꯃꯦꯁꯤꯟꯗꯣ ꯂꯩꯔꯁꯨ ꯑꯗꯨꯗꯨꯅ ꯕꯤꯠ ꯇꯧꯕꯤꯔꯣꯀꯣ꯫ ꯍꯧꯖꯤꯛꯇꯤ ꯆꯤꯅꯤꯁꯨ ꯂꯣꯏꯅ ꯇꯨꯝꯃꯦ, ꯑꯗꯨꯒ ꯃꯥꯏ ꯀꯂꯔꯁꯤꯁꯨ ꯈꯤꯇꯪ ꯋꯥꯎꯊꯣꯔꯛꯑꯦꯗꯅꯀꯣ, ꯉꯁꯥꯏ ꯌꯦꯜꯂꯣ ꯄꯨꯔꯥ ꯑꯣꯏꯔꯝꯕꯗꯨꯗꯒꯤ꯫ ꯁꯤꯒꯤ ꯆꯥꯡꯁꯦ ꯌꯧꯗ꯭ꯔꯤ ꯐꯥꯎꯕ ꯑꯣꯠꯄꯤꯒꯗꯕꯅꯦ꯫ ꯏꯂꯦꯛꯇ꯭ꯔꯤꯛꯀꯤꯗꯣ ꯂꯩ ꯇꯥꯔꯗꯤ ꯁꯤꯖꯤꯟꯅꯕꯤꯌꯣꯀꯣ꯫ ꯉꯁꯤꯒꯤꯁꯤꯗꯤ ꯑꯩ ꯍꯦꯟ ꯋꯤꯁꯀꯔ ꯑꯣꯏꯅ ꯇꯧꯖꯔꯦ꯫ ꯁꯪꯒꯣꯝ ꯃꯍꯤꯗꯣ 80 ml ꯑꯃ ꯍꯩꯖꯤꯟꯕꯤꯔꯣ꯫ ꯁꯪꯒꯣꯝ 80 mlꯁꯦ 1/3 ꯀꯞꯀꯤ ꯆꯥꯡꯗꯣ ꯑꯣꯏꯗꯣꯏꯅꯤꯀꯣ꯫ ꯔꯤꯐꯥꯏꯟ ꯊꯥꯎꯗꯣ ꯍꯥꯐ ꯀꯞ ꯑꯃ ꯍꯥꯞꯄꯁꯦ꯫ ꯐꯖꯅ ꯑꯃꯨꯛ ꯑꯣꯠꯂꯁꯦ꯫ ꯚꯦꯅꯤꯂꯥꯗꯣ ꯂꯩꯔꯒꯗꯤ 1 ꯇꯤꯁ꯭ꯄꯨꯟ ꯑꯃ ꯍꯥꯞꯆꯤꯟꯕꯤꯔꯣ꯫ ꯁꯤꯅ ꯃꯅꯝ ꯅꯨꯡꯁꯤꯍꯟꯗꯣꯏꯅꯦ, ꯑꯗꯨꯒ ꯌꯦꯔꯨꯝꯒꯤ ꯃꯅꯝꯁꯨ ꯀꯣꯛꯍꯟꯕꯅꯦꯕꯀꯣ꯫ ꯃꯦꯖꯔꯤꯡ ꯀꯞ ꯂꯩꯇꯕ ꯏꯆꯤꯜ ꯏꯅꯥꯎꯁꯤꯡꯒꯤ ꯈꯜꯂꯒ ꯑꯩꯅ mlꯒ ꯒ꯭ꯔꯥꯝꯁꯀꯗꯣ ꯗꯤꯁꯀ꯭ꯔꯤꯞꯁꯟꯗ ꯍꯥꯞꯆꯕꯅꯦ, ꯑꯗꯨ ꯁꯨꯝ ꯆꯦꯛ ꯇꯧꯕꯤꯌꯣ꯫ ꯑꯩꯈꯣꯏꯅ ꯊꯝꯈꯤꯕ ꯃꯦꯗꯥꯗꯨꯗ ꯕꯦꯀꯤꯡ ꯄꯥꯎꯗꯔꯁꯦ 1 ꯇꯤꯁ꯭ꯄꯨꯟ ꯑꯃ ꯍꯥꯞꯄꯁꯦ꯫ ꯐꯖꯅ ꯑꯝꯇꯪ ꯃꯤꯛꯁ ꯇꯧꯁꯤꯜꯂꯁꯦ꯫ ꯍꯧꯖꯤꯛꯇꯤ ꯃꯦꯗꯥꯗꯣ ꯈꯔ ꯈꯔ ꯍꯥꯞꯄꯁꯦ, ꯑꯗꯨꯒ ꯇꯣꯠꯄ ꯍꯧꯔꯁꯦ꯫ ꯈꯔ ꯑꯃꯨꯛ ꯍꯥꯞꯊꯔꯁꯦ꯫ ꯐꯖꯅ ꯑꯃꯨꯛ ꯇꯣꯠꯂꯁꯦ꯫ ꯑꯍꯨꯝꯂꯛ ꯁꯨꯕꯁꯤꯗ ꯂꯣꯏꯅ ꯍꯥꯞꯆꯤꯜꯂꯁꯦ꯫ ꯍꯧꯖꯤꯛꯇꯤ ꯈꯨꯠꯅ ꯑꯣꯏꯅ ꯇꯣꯠꯂꯁꯦ꯫ ꯗ꯭ꯔꯥꯏ ꯐ꯭ꯔꯨꯠꯇꯣ ꯑꯗꯨꯁꯨ ꯍꯥꯞꯍꯧꯔꯁꯦ꯫ ꯐꯖꯅ ꯃꯤꯛꯁ ꯇꯧꯔꯁꯦ꯫ ꯈꯔ ꯐꯖꯅ ꯅꯩꯁꯦ꯫ ꯍꯧꯖꯤꯛꯇꯤ ꯇꯣꯠꯄꯁꯨ ꯂꯣꯏꯁꯤꯜꯂꯦ꯫ ꯀꯔꯤꯒꯨꯝꯕ ꯇꯣꯠꯄ ꯃꯇꯝꯗ ꯃꯦꯗꯥ ꯈꯔ ꯈꯦꯠꯅꯕꯒꯤ ꯃꯇꯨꯡ ꯏꯟꯅꯀꯣ, ꯃꯍꯤꯁꯦ ꯈꯖꯤꯛ ꯈꯔ ꯋꯥꯠꯂꯦ ꯍꯥꯏ ꯇꯥꯔꯒꯗꯤ ꯇꯦꯕꯜ ꯁ꯭ꯄꯨꯟ 1ꯗꯒꯤ ꯍꯦꯟꯅ ꯍꯥꯞꯄꯤꯒꯅꯨꯀꯣ꯫ ꯃꯦꯗꯥ ꯈꯦꯠꯅꯕꯒꯤ ꯃꯇꯨꯡ ꯏꯟꯅ ꯃꯔꯛꯇ ꯃꯍꯤꯁꯦ ꯀꯧꯕꯁꯨ ꯁꯨꯝ ꯌꯥꯎꯕꯅꯦ꯫ ꯇꯛꯊꯣꯛꯅꯕ ꯇꯧꯔꯁꯦ꯫ ꯇꯛꯊꯣꯛꯇ꯭ꯔꯤꯉꯩ ꯃꯃꯥꯡꯗ ꯕꯦꯀꯤꯡ ꯇ꯭ꯔꯦ ꯑꯃꯗ ꯕꯇꯔ ꯄꯦꯄꯔ ꯑꯃ ꯍꯥꯞꯄꯒ ꯊꯝꯖꯔꯦ꯫ ꯇꯪꯈꯥꯏ ꯇꯥꯊꯣꯛꯑꯁꯦ꯫ ꯕꯣꯜꯁꯦ ꯌꯥꯝ ꯆꯥꯎꯕꯅꯤꯅꯀꯣ꯫ ꯇꯪꯈꯥꯏ ꯑꯃ ꯁꯥꯏꯠ ꯑꯃꯗ ꯊꯝꯃꯁꯦ꯫ ꯇꯛꯊꯣꯛꯄꯗ ꯅꯨꯡꯉꯥꯏꯅꯕ ꯕꯣꯜ ꯃꯇꯨꯝ ꯑꯃ ꯍꯥꯏꯔꯞ ꯇꯥꯕꯤꯔꯁꯦ꯫ ꯔꯣꯂꯤꯡ ꯄꯤꯟ ꯑꯃ ꯂꯧꯕꯤꯔꯣ, ꯑꯗꯨꯒ ꯐꯖꯅ ꯇꯛꯊꯣꯛꯑꯁꯦꯀꯣ꯫ ꯇꯛꯊꯣꯛꯄ ꯃꯇꯝꯗ ꯃꯦꯗꯥꯒ ꯍꯥꯞꯇ꯭ꯔꯁꯨ ꯌꯥꯕꯅꯦ꯫ ꯉꯁꯥꯏꯒꯤ ꯑꯩꯈꯣꯏꯅ ꯍꯥꯞꯈꯤꯕ ꯊꯥꯎꯗꯣ ꯑꯗꯨꯗꯨꯅ ꯂꯧꯊꯣꯛ ꯂꯧꯁꯤꯟꯁꯨ ꯌꯥꯝ ꯅꯨꯡꯉꯥꯏꯕꯅꯦ, ꯇꯛꯊꯣꯛꯄꯁꯨ ꯌꯥꯝ ꯅꯨꯡꯉꯥꯏꯕꯅꯦ꯫ ꯑꯗꯨꯒ ꯇꯛꯄ ꯃꯇꯝꯗ ꯊꯥꯕꯩ ꯆꯥꯡꯁꯦ ꯌꯦꯡꯕꯤꯌꯣ꯫ ꯌꯥꯝ ꯀꯟꯅꯁꯨ ꯊꯥꯍꯟꯕꯤꯒꯅꯨ, ꯌꯥꯝ ꯀꯟꯅꯁꯨ ꯄꯥꯍꯟꯕꯤꯒꯅꯨ꯫ ꯂꯦꯚꯦꯜꯁꯤꯡꯁꯦ ꯑꯌꯥꯝꯕ ꯃꯥꯟꯅꯍꯟꯕꯤꯌꯨꯀꯣ꯫ ꯀꯨꯀꯤ ꯀꯇꯔ ꯑꯃ ꯂꯧꯖꯔꯦ, ꯀꯛꯊꯣꯛꯑꯁꯦ꯫ ꯀꯨꯀꯤ ꯀꯇꯔ ꯂꯩꯇꯕ ꯏꯆꯤꯜ ꯏꯅꯥꯎꯁꯤꯡꯒꯤ ꯑꯣꯞꯁꯟ ꯈꯔ ꯍꯥꯏꯖꯔꯛꯀꯦ꯫ ꯒ꯭ꯂꯥꯁ ꯃꯌꯥ ꯊꯧꯕ ꯂꯩꯔꯒꯗꯤ ꯑꯗꯨ ꯁꯤꯖꯤꯟꯅꯕꯤꯕ ꯌꯥꯏ, ꯑꯗꯒꯤ ꯇꯦꯡꯀꯣꯠ ꯃꯌꯥ ꯊꯧꯕ ꯃꯆꯥ ꯂꯩꯔꯒꯗꯤ ꯁꯤꯖꯤꯟꯅꯕꯤꯌꯨꯀꯣ꯫ ꯃꯊꯪ ꯃꯊꯪ ꯂꯣꯏꯅ ꯀꯛꯊꯣꯛꯑꯁꯦ꯫ ꯁꯨꯃꯥꯏꯅ ꯌꯨꯝꯗ ꯌꯥꯝ ꯂꯥꯏ ꯂꯥꯏꯅ ꯁꯦꯝꯕ ꯌꯥꯕ ꯄꯣꯠꯁꯤꯡꯁꯦ ꯃꯌꯥꯝ ꯁꯣꯏꯗꯅ ꯇ꯭ꯔꯥꯏ ꯇꯧꯕꯤꯌꯣ꯫ ꯌꯨꯝꯒꯤ ꯃꯤꯁꯤꯡꯅꯁꯨ ꯌꯥꯝ ꯍꯔꯥꯎꯖꯕꯅꯦ꯫ ꯁꯨꯃꯥꯏꯅ ꯇꯧꯔꯒ ꯂꯧꯈꯠꯅꯕ ꯇꯧꯔꯁꯦ꯫ ꯇ꯭ꯔꯦꯗ ꯑꯃꯨꯛ ꯍꯥꯞꯆꯤꯜꯂꯁꯦ꯫ ꯈꯤꯇꯪ ꯈꯤꯇꯪ ꯆꯠꯊꯣꯛꯑꯒ ꯊꯝꯃꯁꯦ, ꯈꯔ ꯆꯥꯎꯈꯠꯂꯛꯈꯤꯅꯦꯕꯀꯣ꯫ ꯃꯊꯪ ꯑꯃꯨꯛ ꯇꯛꯊꯣꯛꯁꯦ꯫ ꯑꯥꯏꯔꯟ ꯔꯣꯗꯇꯣ ꯃꯊꯛ ꯃꯈꯥ 200 ꯗꯤꯒ꯭ꯔꯤꯗ ꯁꯥꯍꯟꯕꯤꯔꯣ 10 ꯃꯤꯅꯤꯠꯁꯇ꯫ ꯄ꯭ꯔꯤꯍꯤꯠ ꯇꯧꯔꯕ ꯃꯇꯨꯡꯗ 25 ꯇꯨ 30 ꯃꯤꯅꯤꯠꯁꯁꯦ 180 ꯗꯤꯒ꯭ꯔꯤ ꯁꯦꯜꯁꯤꯌꯁꯇ ꯕꯦꯛ ꯇꯧꯔꯁꯦ꯫ ꯇꯛꯊꯣꯛꯈꯤꯕꯒꯤ ꯂꯦꯝꯍꯧꯕꯗꯣ ꯁꯤꯗ ꯍꯥꯞꯆꯤꯟꯕꯤꯔꯣ꯫ ꯄꯨꯟꯅ ꯑꯃꯨꯛ ꯇꯣꯠꯁꯤꯟꯕꯤꯔꯣ꯫ ꯑꯗꯨꯒ ꯑꯃꯨꯛ ꯃꯈꯥ ꯇꯥꯕ ꯇꯛꯑꯁꯦ꯫ ꯌꯥꯝ ꯀꯟꯅ ꯇꯣꯠꯀꯗꯕ ꯅꯠꯇꯦꯀꯣ, ꯃꯅꯨꯡꯗ ꯁꯨꯝ ꯍꯥꯞꯆꯤꯟꯈ꯭ꯔꯒ ꯌꯥꯔꯦ꯫ ꯇꯛꯊꯣꯛꯑꯒ ꯊꯝꯍꯧꯔꯁꯦ꯫ ꯉꯁꯤꯒꯤ ꯔꯦꯁꯤꯄꯤ ꯃꯇꯥꯡ ꯑꯁ꯭ꯋꯥꯏꯗ ꯂꯣꯏꯁꯤꯟꯖꯔꯦ꯫ ꯃꯌꯥꯝꯁꯨ ꯁꯣꯏꯗꯅ ꯇ꯭ꯔꯥꯏ ꯇꯧꯕꯤꯌꯣ꯫ ꯌꯥꯝꯅꯁꯨ ꯍꯥꯎꯕꯅꯦ꯫ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯗꯨꯒ ꯀꯃꯦꯟ ꯇꯧꯕꯁꯨ ꯀꯥꯎꯕꯤꯔꯝꯒꯅꯨ꯫ ꯍꯥꯏꯞꯀꯤ ꯕꯇꯟꯁꯨ ꯅꯝꯕꯤꯔꯝꯃꯣ꯫ ꯑꯗꯨꯗꯤ ꯃꯊꯪꯒꯤ ꯕ꯭ꯂꯣꯒꯇ ꯑꯃꯨꯛ ꯎꯅꯔꯁꯦ꯫ ꯈꯨꯔꯨꯝꯖꯔꯤ ꯃꯌꯥꯝ꯫